Hey, Bima. Hey, show the Hogot River now. Wale babu. Hey, Gang was a pomacle more tata dinner. Abungo. Puna kauriye. Abungo. Oh, Koroko. Lao lao. Lai orai roko. Good morning, Pupu. Hey, morning. Pamu. Like the potro. Anyway, Narani Makado. Adu Hanto Fico. Ay di Pupu na takbo na nungay. Nungay. Para siyam na pie. Pie. Kadai, big to Piroson. Kadai, Narani Makado. Pagdorose. Tu. Narani Makado ni se. Sida hari se. Larik ta hari semula to. Ima padi. Ma ipadi. Minna uba. Na uban. Laini. Oh, jadi apa wakan Bawakan. Kanbana. mioi bagi Miyoy bagi. toiba Lani. ye isu di pabu parmene Uwa. Atoy ba lani ay di kayay no. oh puna hari se pataba wakan kan ba ya de abang akta kan ga dong ni haiba Hoy Pupu. parose Ima ipadi. Minna uba laini. Sida lai zare. yare Mani matum. Nangi di mama na megi hauduna laire. Manung charu rasiko. Hoy mama. chalo Lao lao. chalo Abungo. Kay saninge hero. Mama. Ay kaysum saningdre. Kopi oy na thagi mama. Adudi coffee oina laurasiko. Brother, kopi humta. Mama, horen yung hanbada. Pupugi achapo lagi siko. Ning krapot ni. Mapuda tawdana le. Tamna tho. Hoida. Pupu ki julai dune. Sabani ko kopi jan thakto se. Se, pupu si le tu. isu la edra Wala eh. lao Adudi tuna chongo ko. isu la tadna nuai tadna pupu de papa da pham ngare mi ado yangwai na pinoron ka hong toro aduga pugong wari shashiko Hoy Pupu. chalo Ima, Maggie Hobio. Hoy, laage. Ngahak ngay rong ko.
ꯑꯌꯤꯡꯕꯤ ꯇꯥꯕ꯭ꯔꯣ ꯑꯝꯇ ꯊꯣꯛꯂꯛꯑꯣ ꯑꯧ ꯇꯥꯔꯦ ꯇꯥꯔꯦ ꯊꯣꯛꯂꯛꯑꯒꯦ ꯍꯣ ꯇꯥꯔꯤꯕꯣ ꯀꯩ ꯍꯥꯏꯒꯦ ꯇꯥꯃꯣ ꯑꯩ ꯈꯣꯡꯎꯞꯇꯣ ꯎꯄꯨ ꯃꯈꯥꯗ ꯂꯩꯍꯧꯕꯅꯦꯕ ꯑꯝꯇ ꯂꯧꯊꯣꯔꯛꯑꯣꯕ ꯈꯣꯡꯎꯞꯀ ꯂꯥꯏꯔꯤꯗ ꯇꯥꯃꯣꯅ ꯌꯨꯝꯗꯒꯤ ꯆꯠꯊꯣꯛꯈ꯭ꯔꯒ ꯏ ꯄꯥꯎ ꯑꯃ ꯀꯩ ꯑꯃ ꯍꯥꯏꯅꯤꯡꯕꯗ ꯐꯣꯟ ꯂꯩꯇꯕꯁꯦ ꯌꯥꯝ ꯅꯨꯡꯉꯥꯏꯇꯦ ꯍꯧꯖꯤꯛꯀꯤ ꯃꯇꯝꯗ ꯐꯣꯟ ꯄꯥꯏꯗꯕ ꯃꯤ ꯑꯝꯇ ꯂꯩꯇ꯭ꯔꯕꯅꯤ ꯃꯤꯉꯣꯟꯗꯒꯤ ꯁꯨꯝ ꯋꯥꯏꯔꯒ ꯇꯧꯕꯁꯨ ꯏꯀꯥꯏꯔꯛꯑꯦ ꯑꯗꯨꯅ ꯑꯩꯒꯤꯁꯨ ꯑꯝꯇ ꯂꯩꯕꯤꯌꯣꯕ ꯇꯥꯃꯣ ꯍꯣꯏꯗ ꯍꯣꯏꯗ ꯑꯩꯁꯨꯅꯦ ꯅꯪꯒꯤ ꯐꯣꯟ ꯑꯃ ꯂꯩꯒꯦ ꯈꯜꯂꯛꯄꯁꯦ ꯀꯨꯏꯔꯕꯅꯤ ꯉꯔꯥꯡꯗꯤ ꯑꯩꯅꯦ ꯃꯍꯥꯖꯣꯟꯗꯅꯦ ꯍꯧꯗꯣꯛꯑꯝꯃꯕꯅꯤ ꯊꯥꯒꯤ ꯈꯔ ꯀꯛꯑꯣꯅ ꯍꯣ ꯅꯨꯡꯁꯤꯕꯤ ꯅꯪꯒꯤ ꯂꯩꯗꯅ ꯀꯅꯥꯒꯤ ꯂꯩꯌꯣ ꯍꯥꯏꯅꯣ ꯐꯔꯦ ꯈꯣꯡꯎꯞ ꯂꯧꯊꯣꯛꯎꯔꯣ ꯑꯩ ꯊꯦꯡꯈ꯭ꯔꯦꯕ ꯍꯣꯏ ꯑꯩ ꯂꯧꯊꯣꯛꯎꯔꯒꯦ ꯍꯣꯏ ꯍꯣꯏ ꯍꯧꯖꯤꯛꯀꯥꯟꯁꯦ ꯃꯇꯝꯁꯦ ꯀꯩꯅꯣꯝꯃ ꯇꯧꯔꯦ ꯀꯩꯗꯧꯔꯒꯦ ꯏꯃꯥ ꯅꯨꯄꯥ ꯑꯅꯤꯗꯣ ꯃꯣꯏꯒꯤ ꯑꯇꯦꯟꯕꯤꯒꯥꯗꯣ ꯁꯠꯇꯣꯛꯅꯔꯛꯇꯅ ꯏꯃꯥꯗꯤꯅꯦ ꯃꯤꯍꯨꯟꯒꯥꯁꯦ ꯌꯧꯈ꯭ꯔꯦ ꯃꯌꯥꯝꯅꯅꯦ ꯑꯗꯨꯃꯥꯏꯅ ꯇꯧꯅꯅꯨ ꯍꯥꯏꯗꯅ ꯈꯥꯝꯇꯣꯛꯅꯕꯗ ꯂꯣꯏꯔꯦ ꯍꯧꯖꯤꯛꯇꯤꯅꯦ ꯏꯃꯥ ꯃꯁꯥ ꯉꯥꯛꯊꯣꯛꯅꯕꯅꯦ ꯍꯥꯏꯗꯨꯅꯅꯦ ꯂꯥꯏꯁꯦꯟꯁꯀ ꯂꯣꯏ ꯄꯥꯏꯅꯔꯕꯅꯤ ꯑꯩꯇꯕꯨ ꯏꯃꯥꯅ ꯌꯥꯗꯕꯩ ꯄꯥꯏꯗꯕ ꯋꯥꯅꯤ ꯊꯨꯡꯉ ꯉꯁꯤꯗꯤ ꯏꯃꯥ ꯅꯪꯉꯣꯟꯗ ꯋꯥ ꯑꯃ ꯍꯥꯏꯒꯦ ꯃꯇꯝꯁꯤ ꯌꯥꯝ ꯐꯠꯇ꯭ꯔꯦ ꯃꯤꯅꯨꯡꯁꯤ ꯑꯃꯠꯇ ꯌꯥꯎꯗ꯭ꯔꯦ ꯃꯁꯥꯒꯤꯗ ꯈꯜꯂꯒ ꯍꯤꯡꯅꯔꯕ ꯉꯥꯛꯇꯅꯤ ꯅꯄꯥꯕꯨꯡꯗꯨꯁꯨ ꯁꯛꯈꯪꯗꯕꯁꯤꯡ ꯑꯗꯨꯅ ꯍꯥꯠꯇꯣꯛꯄꯤꯈꯤꯗꯅ ꯍꯧꯖꯤꯛ ꯐꯥꯎꯕ ꯂꯪꯂꯥ ꯂꯪꯖꯤꯡ ꯈꯪꯗꯅ ꯂꯩꯔꯦꯗꯅ ꯅꯃꯥꯟꯅꯕꯁꯤꯡꯒꯅꯦ ꯈꯠꯅ ꯆꯩꯅꯕ ꯌꯥꯗꯦꯀꯣ ꯏꯕꯨꯡꯉꯣ ꯅꯪꯒꯤ ꯑꯁꯥꯎꯕꯗꯣ 이마기 칼라가 파타가다 보니 꼬이붕어 이마기 디낭체 놈의 타군버네 낭따 부이행아가 이마는 포타저리버니 이사 소이베 야바나 띠 꼬이붕어 이마 ai kaisu tawroi ima kapkanu imana pangpada pakhale ima akhoi chak lehoribo chak yam lami 파락다 싹 자살로라노 이마 잘론 비라게고 hoi ima 인장주 걸로 생을 싫어 콜롬니드스네 크랍설로 콜롬니스는 까야노 세보시디 탕징시수 카라 합신시 뭐니 아주 잡설로 저 카우도 하피라노 이마 하우직네 가면은 깐득 퉁이번 아이디네 까텐자밖에 카우스 오이나 부러 짜짜라버네 시다 오이나 하피로 꼬이마 파라디네 이마 호이 파이냠 티네버고 खाओगी नत्रगा फी खाओ याम लेबनेबा अदुइना सिजिना बियो बइबको वखंदा मिनर्स कोइमा कया तारेगी नागी सले मा मोइबा अंगांगी साना खरा लोगिसे होय होय नेछिनी नदे कारांगुंदो 아무도 부드러. 시나 파자드로. 시을로 숨었지. 시에 달러게. 아강기 아사부수 카라 로기기세. 호이 호이 레이치니. 그때디 까이까이 로기시게. 그거 이거 끊기더라. 아이 하는 거 없지. 하행 넣으라. 일단 모두 양보해서 이 하행 넣으러 오게 나와. खाओदो पिरो मोइबा आई थिनजेलमगे आई सी पिरमगे अदो आई थुनो थो पिरमो ए इबुंगो 예 이마
ꯑꯩꯁꯦ ꯅꯄꯥꯒꯅꯦ ꯕꯖꯥꯔꯗ ꯂꯥꯛꯄꯅꯤ ꯑ ꯑꯉꯥꯡꯒꯤ ꯁꯥꯄꯣꯠꯅꯤ ꯁꯥꯟꯅꯄꯣꯠꯅꯤ ꯍꯤꯟꯖꯥꯡ ꯈꯔ ꯂꯩꯔꯛꯄꯅꯤ ꯏꯃꯥ ꯂꯩꯔꯛꯇ꯭ꯔꯁꯨ ꯌꯥꯕꯗꯨꯕꯨ ꯍꯣ ꯄꯤꯖꯅꯤꯡꯉꯤꯅꯦ ꯑꯍꯥꯎ ꯑꯍꯥꯎꯕꯁꯦ ꯑꯗꯣ ꯅꯣꯏꯕꯨ ꯀꯃꯥꯏ ꯇꯧꯔꯤꯒꯦ ꯑꯗꯨꯝ ꯅꯨꯡꯉꯥꯏꯔꯤ ꯍꯥꯏꯇꯥꯕꯅꯤ ꯏꯃꯥ ꯅꯥꯕ ꯌꯦꯛꯄ ꯌꯥꯎꯗꯦꯀꯣ ꯍꯣꯏ ꯌꯥꯎꯗꯤꯌꯦ ꯏꯃꯥ ꯍꯣꯏ ꯍꯣꯏ ꯅꯨꯡꯁꯤꯅꯅ ꯂꯩꯒꯗꯕꯅꯤꯀꯣ ꯍꯣꯏ ꯅꯣꯡꯃꯗꯤ ꯑꯩꯈꯣꯏꯗ ꯑꯉꯥꯡꯁꯤꯡ ꯄꯨꯔꯒ ꯂꯥꯛꯎꯗꯅ ꯆꯥꯛ ꯆꯥꯁꯤꯀꯣ ꯍꯣꯏ ꯏꯃꯥ ꯑꯩ ꯅꯣꯡꯃ ꯂꯥꯛꯀꯦ ꯇꯧꯕꯗꯤ ꯅꯪꯁꯦ ꯗꯨꯀꯥꯟ ꯐꯝꯃꯤꯕꯅꯤꯅ ꯃꯇꯝꯁꯦ ꯂꯩꯄꯣꯟꯇꯦꯅꯦ ꯍꯣꯏ ꯍꯣꯏ ꯏꯃꯥ 이붕어 이마 쌀라게 나빠기 풀이 암때 영미나루 기게 ꯍꯣꯏ 눅시나나 레이우고 이마 쌀레 쌀레 뭐 바보 쌀레시 ꯑꯌꯤꯡꯕꯤ ꯅꯪꯕꯨ ꯀꯥꯏ ꯂꯩꯒꯦ ꯇꯥꯃꯣ ꯑꯩ ꯆꯥꯛꯁꯪꯗ ꯂꯩꯌꯦ ꯂꯥꯎꯅꯦꯍꯦ ꯅꯪꯒꯤ ꯐꯣꯟ ꯑꯗꯣ ꯑꯩ ꯂꯩꯔꯛꯑꯕꯅꯤ ꯂꯥꯛꯑꯣ ꯂꯥꯛꯑꯣ ꯑꯧ ꯇꯥꯔꯦ ꯇꯥꯔꯦ ꯊꯣꯛꯂꯛꯑꯒꯦ ꯐꯣꯟ ꯂꯩꯔꯛꯑꯦꯕ ꯇꯥꯃꯣ ꯍꯦ ꯂꯥꯎꯅꯦꯍꯦ ꯀꯗꯥꯏꯅꯣ ꯑꯁꯦꯡꯕꯩꯔꯣ ꯇꯥꯃꯣ ꯌꯦꯡꯉꯨ ꯂꯥꯎꯅꯦꯍꯦ ꯁꯦ ꯄꯥꯝꯕ꯭ꯔꯥ ꯌꯦꯡꯉꯨꯁꯦ ꯑꯌꯥ ꯌꯥꯝ ꯐꯖꯩꯌꯦ ꯌꯥꯝ ꯄꯥꯝꯃꯦ ꯌꯥꯝ ꯅꯨꯡꯁꯤꯌꯦ ꯅꯪꯁꯦ 이베자도 폰 떠거든요, 이제. ꯀꯅꯥꯏ ꯅꯝꯕꯔꯅꯣꯅꯦ ꯁꯤꯕꯣ Hello. ꯍꯜꯂꯣ Becha. ꯍꯜꯂꯣ ꯀꯅꯥꯅꯣ Becha. ꯑꯩꯗꯤ ꯏꯕꯦꯆꯥ ꯅꯠꯇꯤꯌꯦ Ha. ꯑꯩꯗꯤ ꯕꯦꯆꯥꯅꯦꯅ ꯈꯜꯂ ꯇꯧꯔꯒ ꯈꯣꯟꯖꯦꯜꯁꯤꯗꯤ ꯕꯦꯆꯥ ꯃꯥꯟꯈ꯭ꯔꯦꯗ. ꯑꯗꯣ ꯑꯩꯗꯤ ꯅꯠꯇꯤꯌꯦ ꯅꯪꯅ ꯀꯅꯥꯅꯣ? ꯑꯗꯣ 이베사 ꯅꯠꯇ꯭ꯔꯗꯤ ꯑꯩꯒ ꯋꯥꯔꯤ ꯁꯥꯕꯗꯤ ꯌꯥꯗ꯭ꯔꯣ? 야부디 야이다. 그리게 야다니게. 아드다 째라까드라나 간잡이 와니다. 밍부 그리 거게. 강잡이 야가드로. 그리 콜레타 땀게. 아이 짜자 너희 따브런 해. 바붕 라에. 고나 떠로 탐마게. 호이 호이. 콘젠시디 파자이 해. मसीदी पुरे ngak le ran chal lage ma mo kai lege tabro ma ꯃꯦꯝꯆꯥ ꯉꯔꯥꯡꯗꯤ ꯔꯣꯡ ꯅꯝꯕꯔ ꯑꯃ ꯇꯥꯔꯛꯇꯅ ꯑꯩꯁꯦ ꯍꯦꯛꯇ ꯈꯥꯏꯗꯠꯄꯅꯤ ꯃꯥꯁꯨ ꯑꯔꯣꯏꯕꯤꯗ ꯈꯥꯏꯔꯛꯏ ꯋꯥꯔꯤꯗꯤ ꯑꯔꯣꯏꯕꯤꯅꯦ ꯁꯥꯟꯅꯩꯁꯦ ꯈꯨꯅꯨꯡꯉꯥꯏ ꯑꯃ ꯀꯔꯤ ꯋꯥꯈꯜꯅꯣ ꯇꯧꯔꯤꯁꯦ ꯇꯠꯇꯤ ꯅꯣꯡ ꯐꯨꯡ ꯉꯥꯟꯕꯗꯒꯤ ꯍꯣꯏ ꯃꯅꯥꯗ ꯇꯦꯂꯤꯐꯣꯟꯁꯤ ꯁꯨꯝ ꯅꯞꯇꯅ ꯂꯩꯕꯁꯤꯕꯨ ꯀꯔꯤ ꯃꯤꯅꯣꯁꯤ ꯀꯔꯤ ꯋꯥꯔꯤꯕꯨ ꯁꯥꯔꯤꯅꯣ ꯃꯤꯠꯁꯦ ꯑꯣꯟꯊꯣꯛꯅ ꯅꯥꯈ꯭ꯔꯦꯗꯀꯣ ꯀꯔꯤ ꯋꯥꯈꯜꯅꯣꯅꯦ ꯇꯧꯔꯤꯁꯤꯕꯨ ꯃꯤꯠꯁꯦ ꯑꯣꯟꯊꯣꯛꯅ ꯅꯥꯈ꯭ꯔꯦꯗꯀꯣ ꯍꯣꯏ ꯑꯧ ꯍꯣꯏ ꯈꯣꯏꯗꯧꯁꯦ ꯑꯣꯟꯊꯣꯛ ꯁꯥꯎꯒꯠꯈ꯭ꯔꯦꯗꯀꯣ ꯑꯍꯟꯁꯦ ꯁꯥꯎꯕꯗ ꯂꯣꯏꯔꯦ ꯑꯗꯣ ꯍꯣꯔꯦꯟ ꯇꯧꯔꯛꯑꯒꯦ ꯀꯔꯤ ꯋꯥꯈꯜꯅꯣꯅꯦ ꯇꯧꯔꯤꯁꯤꯕꯨ ꯀꯅꯥꯅꯣ ꯑꯃꯨꯛ ꯂꯥꯛꯏꯁꯤꯅ ꯃꯥꯃꯁꯦꯕꯣ ꯑꯝꯇ ꯊꯝꯖꯔꯝꯒꯦ 야니 호호 담아모 아들 담아모 시대 좀 담아먹게고 호호호호
ꯍꯌꯦꯡꯕꯤ ꯄꯥꯕꯨꯡꯅ ꯄꯣꯌꯦꯡ ꯍꯥꯏꯕꯅꯤ ꯑꯩ ꯈꯔ ꯊꯨꯔꯦ ꯁꯦꯟꯁꯦ ꯅꯪ ꯄꯤꯔꯣꯀꯣ ꯅꯪ ꯑꯗꯨꯝ ꯄꯤꯔꯝꯃꯣꯀꯣ ꯄꯥꯕꯨꯡꯗꯣ ꯋꯥꯀꯤꯡ ꯊꯣꯛꯈꯤꯕꯅꯦꯕ ꯍꯥꯏꯈ꯭ꯔ ꯄꯣꯠꯅꯤ ꯀꯩꯅꯣ ꯃꯤ ꯇꯥꯅꯤꯅꯦ ꯄꯥꯕꯨꯡꯅ ꯑꯩꯈꯣꯏꯗ ꯍꯥꯏꯗꯅ ꯀꯅꯥꯗ ꯍꯥꯏꯗꯨꯅꯣ ꯍꯣꯏꯗ ꯍꯣꯏ. ꯍꯣꯏꯗ ꯌꯥꯔꯦꯁꯦ ꯅꯨꯡꯁꯤꯕ ꯐꯖꯅ ꯍꯣꯏ. ꯆꯠꯂꯨꯀꯣ ꯂꯩꯍꯧꯔꯣꯀꯣ ꯑꯗꯨꯗꯤ ꯑꯩ ꯆꯠꯂꯨꯈꯤꯒꯦ ꯕꯥꯏ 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 ꯑꯕꯨꯡꯉꯣ ꯁ꯭ꯀꯨꯜ ꯗ꯭ꯔꯦꯁ ꯂꯣꯏꯁꯜꯂꯁꯤ ꯂꯥꯛꯑꯣ 이봐. ꯑꯦ ꯏꯃꯥ ꯂꯦꯡꯂꯛꯂꯤ ꯌꯥꯅꯤ ꯌꯥꯅꯤ ꯈꯣꯡ ꯌꯥꯎꯁꯤꯅꯨ ꯑꯗꯨꯝ ꯀꯥꯈꯠꯂꯣ 이봐. 이수 우다부 꾸이래드나. ꯑꯥ 나선누피가 이가 핵들 락세버니. ꯌꯥꯏꯌꯦ ꯍꯥꯏ ꯃꯁꯨ ꯄꯨꯒꯣꯏ ꯂꯥꯛꯏ ꯍꯥꯏ ꯃꯃꯥꯁꯨ ꯀꯧꯔꯛꯎ 나와. ꯅꯪ ꯂꯩꯔꯣ 라. 이슈기네 아사pot ꯃꯌꯥꯝ ꯑꯃ ꯂꯩꯔꯛꯑꯕꯅꯤ ꯍꯥꯎꯅ ꯆꯥꯊꯣꯛꯎꯀꯣ ꯅꯪꯕꯨ ꯕꯨꯕꯣꯏꯗ ꯂꯥꯛꯅꯤꯡꯗ꯭ꯔꯣ ꯂꯥꯛꯅꯤꯡꯉꯦ ꯅꯣꯏ 이마가 ꯑꯝꯇ ꯂꯥꯛꯎꯗꯅ ꯑꯩꯈꯣꯏꯗ ꯃꯃꯥꯅ ꯄꯨꯕꯤꯌꯨ ꯌꯥꯗꯦ ꯑꯗꯨꯗꯤ ꯕꯨꯕꯣꯛꯀ ꯉꯁꯤ ꯆꯠꯈ꯭ꯔꯁꯤꯔꯥ ꯌꯥꯏ ꯆꯠꯈ꯭ꯔꯁꯤꯀꯣ ꯑꯗꯨꯗꯤ ꯆꯠꯁꯤ ꯕꯨꯕꯣꯛꯀ ꯍꯣꯔꯦꯟ ꯆꯠꯈ꯭ꯔꯁꯤꯀꯣ 이마가 바bun가 sida ꯂꯥꯛꯏꯔꯣ ꯀꯗꯥꯏ ꯆꯠꯄꯤꯔꯨꯕꯅꯣ ꯂꯥꯛꯊꯣꯛꯇꯅ ꯂꯥꯛꯄꯅꯤꯅ ꯉꯥ ꯑꯆꯧꯕ ꯑꯃ ꯂꯩꯔꯨꯔꯒ ꯆꯥꯛꯆꯥꯔꯒ ꯑꯣꯏꯅ ꯆꯠꯈ꯭ꯔꯣ ngaiko pabung wahige hayengне kona mu saminarsi ngasise aruba thabak ama lehuba nasanupina yamandadana ngahak ta chalusi habdune ne ai hekta lakserabani ꯅꯠꯇꯦꯅꯦ ꯏꯕꯨꯡꯉꯣ ꯀꯨꯏꯔꯣꯏꯅꯦ ꯑꯉꯥꯡ ꯊꯥꯔꯒ ꯁꯥꯏꯕꯧꯗ ꯉꯥ ꯃꯆꯥ ꯑꯃ ꯂꯩꯔꯨꯔꯒ ꯆꯥꯊꯣꯛꯑ ꯆꯠꯈꯤꯕꯅ ꯐꯔꯣꯏꯗ꯭ꯔꯅꯦ ꯏꯕꯨꯡꯉꯣ ngasidi warubiragana ai aruba thabak ama chattaba yadaba nasanupina isusi uningi habdudane ai se adum lakserabani ibai maga ꯍꯜꯂꯣ ꯑꯩ ꯉꯥꯛꯂꯦ ꯇꯧꯔꯛꯀꯦ ꯁꯣꯝꯗ ꯈꯨꯠ ꯊꯥꯗꯣꯛꯄ ꯌꯥꯗꯕ ꯊꯕꯛ ꯑꯃ ꯇꯧ ꯂꯩꯔꯤ ꯏꯃꯥ ꯃꯅꯨꯡꯗ ꯑꯣꯏꯅ ꯐꯝꯃꯨꯔꯁꯦ ꯁꯦ ꯕꯨꯕꯣꯛꯀꯅꯦ ꯃꯅꯨꯡꯂꯣꯝꯗ ꯆꯪꯁꯤꯜꯂꯛꯑꯣ hai kuiranuko ꯀꯨꯏꯔꯔꯣꯏ ibai khangdire tawrisi 사그래 구사하니고 아스 와래 nangsu he halapugane phone hek tawduno lei karino nangi na chana pidru ngasai tawri phone ma paisalaga phone tawrage gaina tawri aidine gai mamang da ikai banane hey aina hai stabro 호 따예 hey mama nangna mama ni khar ngang mama pagi ne inche thiba yaro hadina nangna khar ngang 아파바나 마바기 사로 fattabana mamagi sarwa ho hairage nasanupido haigeko afabana ne mapagi saroi bi horo sa dum lolo ke masini bisu karamba nupino ni masibo